ꯍꯦꯜꯂꯣ ꯑꯦꯕ꯭ꯔꯤꯋꯥꯟ, ꯉꯁꯤꯗꯤ ꯌꯨꯅꯤꯚꯔꯁꯦꯜ ꯑꯦꯛꯁꯄꯣ ꯑꯣꯁꯤꯌꯟ ꯋꯥꯔꯜꯒꯤꯗ ꯆꯠꯂꯨꯔꯦ꯫ ꯃꯄꯥ ꯃꯆꯥꯒ ꯑꯩꯒ ꯀꯨꯏꯔ ꯃꯇꯨꯡꯗ ꯑꯦꯛꯁꯄꯣꯁꯦ ꯀꯣꯏꯊꯣꯛꯎꯁꯤ, ꯉꯥꯏꯍꯥꯛ ꯃꯥꯏꯟ ꯐ꯭ꯔꯦꯁ ꯑꯣꯏꯅꯕ ꯍꯥꯏꯅ ꯆꯠꯂꯦ꯫ ꯏꯪꯁꯨ ꯏꯪꯉꯤ ꯃꯌꯥꯝ, ꯀꯩꯗꯧꯅꯤ, ꯑꯗꯨꯏꯁꯨ ꯀꯣꯏꯕꯨ ꯉꯥꯏꯍꯥꯛꯁꯨ ꯀꯣꯏꯊꯣꯛꯄ ꯃꯊꯧꯁꯨ ꯇꯥꯏ꯫ ꯑꯗꯣ ꯁꯤꯒꯤꯁꯤꯒ ꯃꯣꯏꯒꯤ ꯕꯨꯀꯤꯡ ꯀꯥꯎꯟꯇꯔ ꯑꯣꯏ ꯃꯥꯜꯂꯦ, ꯇꯤꯀꯦꯠ ꯀꯛꯐꯝ ꯑꯣꯏ ꯃꯥꯜꯂꯦ꯫ ꯃꯐꯝ ꯃꯐꯝꯁꯤꯒ ꯁꯣꯝꯗꯅ ꯑꯆꯧꯕ ꯂꯩꯔꯦ꯫ ꯂꯥꯛꯏꯁꯦ ꯗꯨꯕꯥꯏꯗꯒꯤ, ꯑꯐꯒꯥꯅꯤꯁꯇꯥꯟꯗꯒꯤ, ꯑꯗꯩꯗꯤ ꯑꯩꯈꯣꯏ ꯏꯟꯗꯤꯌꯥꯒꯤ ꯑꯃꯒ ꯁꯤꯁꯦ꯫ ꯑꯗꯩꯗ ꯁꯤꯁꯤꯒ ꯏꯁꯤꯡꯒꯤꯗꯁꯨ ꯂꯥꯛꯏ ꯍꯥꯏꯅ ꯇꯥꯔꯤ꯫ ꯍꯥꯏꯕꯗꯤ ꯑꯩꯈꯣꯏ ꯃꯔꯃꯦꯗ, ꯖꯜꯄꯔꯤ ꯑꯗꯨꯁꯨ ꯂꯥꯛꯏ ꯍꯥꯏꯅ ꯇꯥꯔꯤ꯫ ꯑꯥꯗ ꯊꯦꯠꯂꯦ ꯄꯣꯁꯇꯔ ꯃꯌꯥꯝ꯫ ꯁꯤꯁꯦ 15 ꯗꯤꯁꯦꯝꯕꯔꯗꯩꯅ 6 ꯖꯅꯋꯥꯔꯤ ꯐꯥꯎ ꯂꯩꯔꯤ ꯁꯤ ꯑꯦꯛꯁꯄꯣꯁꯤꯅ꯫ ꯑꯃꯈꯛꯁꯨ ꯍꯧꯗꯣꯔꯤ ꯂꯤꯑꯣ ꯑꯦꯛꯁꯄꯣꯗꯨꯅ, ꯑꯗꯨꯅ ꯈꯔ ꯋꯥꯠꯂꯤ ꯃꯥꯅꯦ꯫ ꯖꯅꯋꯥꯔꯤꯗꯩꯅꯤ ꯍꯥꯏꯅ ꯇꯥꯔꯤ꯫ ꯇꯤꯀꯦꯠ ꯑꯅꯤꯈꯛ ꯂꯧꯔꯦ꯫ ꯇꯤꯀꯦꯠ ꯑꯃꯗ 20 ꯔꯨꯄꯤꯁꯅꯤ꯫ ꯑꯗꯣ ꯁꯤꯁꯦ ꯂꯩꯔꯦ ꯃꯣꯏ ꯄꯣꯁꯇꯔꯁꯦ ꯃꯅꯨꯡꯒꯤ꯫ ꯁꯤꯁꯤꯅ ꯑꯣꯁꯤꯌꯟ ꯋꯥꯔꯜꯒꯤ꯫ ꯁꯤꯒꯤꯁꯤꯅ ꯁꯤꯒꯤ ꯏꯁꯤꯡꯗ ꯌꯦꯡꯕꯒꯤꯗꯨꯅ ꯑꯦꯟꯇ꯭ꯔꯤ ꯆꯪꯐꯝꯗꯨꯒ ꯂꯩꯔꯦ꯫ ꯑꯦꯛꯁꯄꯣꯒꯤꯅ ꯁꯤꯒ ꯂꯩꯔꯦ꯫ ꯁꯤꯁꯦ ꯍꯥꯟꯅ ꯑꯩꯈꯣꯏ ꯑꯦꯛꯁꯄꯣꯁꯦ ꯍꯥꯟꯅ ꯆꯪꯉꯨꯔꯦ꯫ ꯁꯤꯁꯦ ꯍꯥꯟꯅ ꯌꯦꯡꯕꯒꯤ ꯀꯩꯀꯩ ꯄꯣꯠꯆꯩ ꯂꯥꯛꯀꯦ ꯍꯥꯏꯅ꯫ ꯄꯣꯠꯄꯨꯗꯤ ꯌꯥꯝ ꯇꯥꯡꯉꯤꯀꯣ ꯃꯌꯥꯝ꯫ ꯁꯤꯒꯤꯁꯤꯒ ꯈ꯭ꯋꯥꯏꯗꯒꯤ ꯑꯍꯣꯡꯕꯁꯦ ꯁꯝꯐꯥꯅꯕ ꯀ꯭ꯂꯤꯞꯇ ꯉꯥꯏꯔꯦ, 50 ꯔꯨꯄꯤꯁ꯫ 50 ꯔꯨꯄꯤꯁꯇꯒꯤ ꯃꯈꯥ ꯑꯍꯣꯡꯕ ꯑꯇꯩ ꯄꯣꯠꯆꯩ ꯀꯔꯤꯝ ꯎꯗꯦ ꯍꯥꯏꯗꯨꯅꯤ ꯁꯤꯒꯤꯁꯤꯒ꯫ ꯑꯗꯨ ꯁꯤꯁꯤꯅ ꯑꯐꯒꯥꯅꯤꯁꯇꯥꯟꯒꯤ ꯄꯔꯁꯅꯤ ꯍꯥꯏꯌꯦ꯫ ꯁꯦ ꯐꯤꯛꯁ ꯄ꯭ꯔꯥꯏꯁ ꯏ ꯊꯝꯃꯤ, ꯃꯣꯏꯁꯦ ꯕꯥꯔꯒꯦꯟ ꯇꯧꯕ ꯌꯥꯗꯕꯅꯤ꯫ ꯑꯗꯣ ꯌꯦꯡꯕꯗꯤ ꯑꯗꯨꯝ ꯐꯖꯩ, ꯃꯑꯣꯡ ꯃꯑꯣꯡ ꯃꯌꯥꯝ ꯄꯣꯠ ꯆꯩꯗꯤ ꯂꯥꯛꯄꯅꯤ꯫ ꯁꯤꯁꯦ ꯃꯤꯇꯩꯒꯤꯁꯨ ꯌꯥꯎꯏ ꯃꯌꯥꯝ ꯃꯐꯝ ꯃꯐꯝꯒꯤ꯫ ꯁꯤꯅ ꯃꯁꯝ ꯀꯦꯟꯕꯒꯤ, ꯃꯌꯥ ꯉꯧꯍꯟꯕꯒꯤꯁꯨ, ꯗꯦꯟꯗ꯭ꯔꯐ ꯐ꯭ꯔꯤ ꯑꯣꯏꯕꯒꯤꯁꯨ, ꯃꯌꯥ ꯋꯥꯏꯠ ꯑꯣꯏꯍꯟꯕꯒꯤꯁꯨ ꯂꯩꯔꯦ꯫ ꯁꯤꯗꯩꯁꯤꯅ ꯈꯤꯇꯪ ꯆꯠꯈꯠꯂꯒ ꯃꯃꯥꯡꯒꯤꯁꯤꯅ ꯑꯐꯒꯥꯅꯤꯁꯇꯥꯟꯒꯤ ꯗ꯭ꯔꯥꯏ ꯐ꯭ꯔꯨꯠꯁ ꯃꯌꯥꯝ, ꯃꯈꯟ ꯃꯈꯟꯒꯤ ꯄꯣꯠ ꯆꯩ ꯉꯥꯛꯇ ꯄꯨꯊꯔꯦ ꯗ꯭ꯔꯥꯏ ꯐ꯭ꯔꯨꯠꯁꯤꯡꯁꯦ꯫ ꯅꯨꯄꯥꯁꯤꯡꯁꯦ ꯃꯁꯛꯇꯤ ꯌꯥꯝ ꯐꯖꯕꯅꯤꯀꯣ, ꯀꯤꯟꯇꯨ ꯃꯣꯏꯒꯤ ꯁ꯭ꯀꯤꯟꯁꯦ ꯌꯥꯝ ꯐꯖꯩ, ꯉꯧꯔꯣꯛ ꯉꯧꯔꯅ ꯑꯩꯈꯣꯏꯒꯤ ꯃꯈꯖꯥꯏꯒꯁꯦ ꯉꯁꯪ ꯉꯁꯪ ꯉꯥꯡꯕ ꯑꯗꯨꯃꯥꯏꯅ ꯇꯧꯕꯅꯤ꯫ ꯑꯐꯒꯥꯅꯤꯁꯇꯥꯟ ꯅꯨꯄꯥꯁꯤꯡꯁꯦ꯫ ꯑꯩꯗꯤ ꯃꯣꯏꯁꯦ ꯉꯥꯏꯍꯥꯛ ꯌꯦꯡꯕꯗ ꯅꯨꯡꯉꯥꯏꯊꯣꯛ ꯂꯩꯊꯣꯛꯎꯔꯦ ꯑꯗꯣ꯫ ꯁꯤꯒꯅ ꯖꯨꯇꯤ ꯃꯌꯥꯝ, ꯖꯨꯇꯤ ꯀꯂꯦꯛꯁꯟ ꯌꯥꯝ ꯐꯖ ꯐꯖ ꯂꯩꯍꯧꯔꯤꯀꯣ ꯃꯌꯥꯝ꯫ ꯀꯩꯒꯨꯝꯕ ꯖꯨꯇꯤ ꯂꯧꯅꯤꯡꯉꯗꯤ ꯁꯤꯒꯩ ꯂꯧꯕ ꯌꯥꯅꯤ꯫ ꯖꯨꯇꯤꯗꯤ ꯌꯥꯝ ꯐꯖ ꯐꯖꯕ ꯂꯩꯍꯧꯔꯤ꯫ ꯖꯨꯇꯤ ꯉꯥꯛꯇꯅꯤ ꯁꯤꯁꯦ꯫ ꯁꯤꯁꯦ ꯖꯨꯇꯤ ꯉꯥꯛꯇꯅꯤ꯫ ꯌꯥꯝ ꯐꯖꯩ꯫ ꯃꯑꯣꯡ ꯃꯑꯣꯡ ꯗꯤꯖꯥꯏꯟꯒꯤ ꯂꯩꯍꯧꯔꯤ ꯖꯨꯇꯤꯁꯤꯡꯁꯦ꯫ ꯑꯗꯩꯗꯤ ꯁꯤꯁꯤꯒꯅ ꯀꯩꯅꯣꯒꯤ, ꯀꯔꯤꯅꯣ ꯂꯩꯔꯤꯁꯦ? ꯑꯗꯨꯝ ꯈꯥꯂꯤ ꯑꯗꯨꯝ ꯐꯝꯅꯁꯨ ꯂꯩꯕ ꯌꯥꯎꯋꯤ꯫ ꯁꯤꯁꯤꯅ ꯑꯩꯈꯣꯏ ꯁꯤꯜꯆꯔꯒꯤ ꯍꯥꯏꯒꯗ꯭ꯔꯥ ꯈꯪꯗꯦ, ꯁꯤꯜꯆꯔꯒꯤ ꯑꯗꯨꯝ ꯂꯣꯀꯦꯜꯒꯤ ꯄꯣꯠ ꯆꯩꯁꯤꯡꯁꯨ ꯑꯗꯨꯝ ꯌꯣꯜꯂꯤꯀꯣ ꯃꯌꯥꯝ꯫ ꯑꯩꯈꯣꯏꯒꯤ ꯑꯗꯨꯝ ꯃꯦꯂꯥꯗ ꯇꯧꯕ ꯑꯗꯨꯃꯥꯏꯅ ꯖꯁ ꯑꯗꯨꯃꯥꯏꯅ ꯁꯝꯐꯥꯟ ꯑꯃ, ꯀꯦꯟ ꯑꯃ, ꯀꯩꯗꯩ ꯀꯔꯥꯗꯒꯤ꯫ ꯁꯤꯅ ꯀꯤꯆꯟꯒꯤ ꯍꯥꯏꯒꯗ꯭ꯔꯥ ꯈꯪꯗꯦ, ꯅꯪ ꯀꯩꯀꯥ ꯃꯣꯄꯤꯡ ꯋꯣꯄꯤꯡ ꯀꯩꯀꯥ ꯃꯌꯥꯝ ꯂꯩꯔꯦ꯫ ꯑꯗꯨꯗꯣ ꯁꯤꯗꯁꯨ ꯄꯣꯠ ꯆꯩ ꯀꯩꯀꯥ ꯃꯌꯥꯝ ꯌꯣꯜꯂꯦ꯫ ꯁꯤꯁꯨ ꯑꯐꯒꯥꯅꯤꯁꯇꯥꯟꯒꯤꯅꯤ꯫ ꯁꯤꯁꯦ ꯃꯣꯏꯁꯦ ꯑꯅꯤꯁꯨꯕ ꯍꯥꯏꯗ꯭ꯔꯥ ꯈꯪꯗꯦ꯫ ꯁꯣꯝꯗꯁꯨ ꯅꯨꯄꯥ ꯑꯍꯨꯝꯈꯛ ꯐꯝꯅ ꯂꯩꯍꯧꯔꯤ꯫ ꯁꯤꯒꯤꯁꯤꯅ ꯅꯨꯄꯥ ꯑꯅꯤꯈꯛ ꯐꯝꯅ ꯂꯩ꯫ ꯃꯣꯏ ꯗ꯭ꯔꯥꯏ ꯐ꯭ꯔꯨꯠꯁꯤꯡꯁꯦ ꯁꯤꯁꯦ ꯃꯤꯛꯁ ꯑꯣꯏꯕ ꯗ꯭ꯔꯥꯏ ꯐ꯭ꯔꯨꯠ ꯁꯤꯒ ꯂꯩꯔꯦ, ꯂꯣꯏ ꯄꯨꯔꯥ ꯌꯥꯎꯔꯦ꯫ ꯑꯩꯗꯤ ꯑꯣꯈꯥꯛꯁꯨ ꯃꯁꯛꯁꯨ ꯈꯪꯗꯦꯅꯦ ꯃꯣꯏꯁꯦ꯫ ꯑꯗꯩꯗꯤ ꯁꯤ ꯑꯃꯁꯨ ꯂꯥꯛꯏ꯫ ꯃꯌꯥꯝꯁꯨ ꯀꯃꯥꯏꯅ ꯇꯣꯡꯉꯤꯅꯣ ꯈꯪꯗꯦ꯫ ꯃꯤ ꯇꯣꯡꯉꯤꯁꯤꯡꯁꯦ ꯁꯤ ꯌꯥꯝ ꯍꯔꯥꯎꯅꯁꯨ ꯇꯣꯡꯉꯤ꯫ ꯑꯩꯗꯤ ꯑꯁꯤ ꯎꯕꯗ ꯀꯣꯛ ꯉꯥꯎꯔꯝꯗꯣꯔꯦ꯫ ꯌꯥꯝ ꯆꯥꯎꯋꯤ, ꯌꯥꯝ ꯋꯥꯡꯉꯤ, ꯀꯃꯥꯏꯅ ꯇꯣꯡꯉꯤꯅꯣ ꯈꯪꯗꯦ꯫ ꯎꯕꯗꯕꯨ ꯀꯤꯔꯦ ꯍꯥꯏꯗꯣ ꯁꯤꯁꯦ꯫ ꯑꯗꯣ ꯁꯤꯁꯦ ꯑꯍꯥꯟꯕ ꯍꯥꯏꯒꯗ꯭ꯔꯥ ꯈꯪꯗꯦ, ꯑꯩꯈꯣꯏꯒꯤ ꯑꯦꯛꯁꯄꯣꯗ ꯁꯨꯃꯥꯏꯅ ꯑꯍꯥꯟꯕ ꯃꯄꯥꯟꯒꯤ ꯄꯣꯠ ꯂꯥꯛꯏꯁꯦ, ꯃꯄꯥꯟꯒꯤ ꯁꯨꯃꯥꯏꯅ ꯇꯣꯡꯅꯕꯁꯦ꯫ ꯑꯩꯈꯣꯏ ꯁꯤꯜꯆꯔꯗꯗꯤ ꯀꯌꯥ ꯑꯁꯨ ꯌꯥꯝ ꯃꯦꯂꯥ ꯑꯣꯏꯈꯤꯕꯗ ꯁꯤꯁꯦ ꯑꯣꯏꯗ꯭ꯔꯤꯕꯅꯤ꯫ ꯍꯟꯗꯛ ꯑꯍꯥꯟꯕꯅꯤ ꯁꯤꯁꯦ ꯂꯥꯛꯏꯁꯦ ꯇꯣꯡꯅꯕꯁꯦ꯫ ꯑꯗꯩ ꯁꯤ ꯑꯃꯁꯨ ꯂꯥꯛꯏ, ꯑꯩꯈꯣꯏ ꯃꯄꯥꯟꯗꯒ ꯇꯧꯕꯗꯣ, ꯇꯤꯚꯤꯗꯒ ꯇꯧꯕꯗꯣ ꯃꯌꯥꯝ꯫ ꯑꯗꯣ ꯁꯤꯁꯦ ꯇꯣꯡꯕꯨꯗꯤ ꯑꯝꯐꯥꯎ ꯇꯣꯡꯗꯦꯀꯣ꯫ ꯁꯤꯁꯦ ꯃꯤꯁꯤꯡꯁꯨ ꯇꯣꯡꯕ ꯀꯤ ꯃꯥꯜꯂꯦ, ꯑꯝꯐꯥꯎ ꯇꯣꯡꯗꯦ꯫ ꯁꯤꯁꯦ ꯑꯗꯨꯝ ꯃꯣꯏ ꯃꯦꯁꯤꯟꯁꯦ ꯑꯗꯨꯝ ꯊꯥꯟ ꯊꯝꯕ ꯍꯥꯏꯒꯗ꯭ꯔꯥ ꯈꯪꯗꯦ꯫ ꯁꯤꯁꯨ ꯌꯥꯝ ꯗꯦꯟꯖꯔꯁꯅꯤ ꯍꯥꯏꯇꯥꯔꯦ, ꯑꯣꯊꯣꯛꯀꯅꯤ ꯍꯥꯏꯗꯣ ꯃꯤꯁꯦ ꯇꯣꯡꯉꯗꯤ꯫ ꯁꯤꯒꯅ ꯑꯦꯀ꯭ꯋꯦꯔꯤꯌꯝꯒꯤ ꯂꯩꯔꯦ꯫ ꯑꯦꯀ꯭ꯋꯦꯔꯤꯌꯝꯒꯤ ꯁꯤꯁꯤ ꯃꯤꯅ ꯂꯧꯅꯤꯡꯕ ꯑꯣꯏꯔꯁꯨ ꯂꯧꯕ ꯌꯥꯒꯅꯤ꯫ ꯑꯗꯣ ꯁꯤꯁꯤꯒ ꯕꯔꯗ, ꯎꯆꯦꯛ ꯇꯦꯅꯋꯥꯁꯨ ꯂꯩꯕ ꯎꯏ, ꯄꯦꯔꯣꯠ, ꯄꯦꯔꯣꯠꯀ ꯑꯗꯩꯗꯤ ꯀꯩꯅꯣ, ꯑꯉꯧꯕ ꯃꯆꯨꯁꯨ ꯂꯩꯔꯦ꯫ ꯃꯣꯏ ꯃꯄꯥꯟꯒꯤ ꯑꯇꯣꯞꯄ ꯃꯈꯜ ꯑꯃꯒꯤ ꯄꯦꯔꯣꯠ ꯍꯥꯏꯒꯗ꯭ꯔꯥ ꯈꯪꯗꯦ, ꯑꯗꯨꯁꯨ ꯂꯩꯔꯦ꯫ ꯄꯦꯔꯣꯠꯁꯨ ꯌꯣꯜꯂꯤ꯫ ꯑꯗꯩ ꯁꯤꯒꯅ ꯀꯥꯔꯄꯦꯠ, ꯀꯥꯔꯄꯦꯠ ꯑꯆꯧ ꯑꯆꯧꯕ ꯌꯣꯟꯕꯁꯨ ꯂꯩꯔꯦ ꯃꯅꯥꯛꯀꯤꯁꯤꯒ ꯍꯦꯛ꯫ ꯁꯤꯁꯨ ꯀꯥꯔꯄꯦꯠꯁꯤꯁꯨ ꯃꯣꯏ ꯃꯄꯥꯟꯗꯩ ꯂꯥꯛꯏꯔꯥ ꯈꯪꯗꯦ, ꯑꯗꯨꯝ ꯐꯖꯕꯁꯨ ꯑꯗꯨꯝ ꯌꯥꯎꯋꯤ ꯗꯤꯖꯥꯏꯟꯁꯤꯡ꯫ ꯁꯤꯁꯤꯅ ꯀꯁꯃꯤꯔꯤ ꯗ꯭ꯔꯥꯏ ꯐ꯭ꯔꯨꯏꯠꯁ꯫ ꯀꯁꯃꯤꯔꯤ ꯗ꯭ꯔꯥꯏ ꯐ꯭ꯔꯨꯏꯠꯁ, ꯗ꯭ꯔꯥꯏ ꯐ꯭ꯔꯨꯏꯠꯁꯁꯤ ꯃꯌꯥꯝ ꯌꯣꯜꯂꯦ ꯍꯥꯏꯗꯣ꯫ ꯁꯣꯝꯗꯁꯨ ꯌꯣꯜꯂꯤ, ꯁꯣꯝꯗꯁꯨ ꯌꯣꯜꯂꯦ ꯍꯥꯏꯗꯣ꯫ ꯁꯦ ꯃꯅꯥꯛꯀꯤꯁꯤꯅ ꯐꯔꯅꯤꯆꯔ ꯌꯣꯟꯕ ꯂꯩꯔꯦ꯫ ꯐꯔꯅꯤꯆꯔ ꯔꯥꯖꯁꯊꯥꯅꯤ, ꯁꯤꯅ ꯔꯥꯖꯁꯊꯥꯅꯤꯒꯤ ꯐꯔꯅꯤꯆꯔ, ꯁꯤꯅ ꯃꯤꯇꯩꯒꯤ, ꯑꯩꯈꯣꯏ ꯃꯤꯇꯩꯒꯤ꯫ ꯁꯤꯁꯦ ꯔꯥꯅꯤ ꯐꯤꯗꯨꯞꯁꯨ ꯌꯣꯟꯕꯁꯨ ꯌꯥꯎꯔꯤ, ꯕꯦꯒꯁꯨ ꯌꯣꯜꯂꯤ, ꯑꯗꯩꯗꯤ ꯃꯣꯏ ꯀꯣꯇꯦꯛꯁꯨ ꯈꯔ ꯌꯣꯟꯕ ꯌꯥꯎꯔꯤ꯫ ꯁꯤꯁꯤꯒ ꯖꯥꯟ ꯖꯥꯟ ꯂꯩ꯫ ꯃꯄꯥ ꯃꯆꯥꯁꯦ ꯑꯩꯒ ꯉꯥꯏꯗꯦ, ꯄꯠ ꯄꯠ ꯆꯠꯈꯤ ꯍꯥꯏꯗꯣ꯫ ꯁꯤꯅ ꯁꯣꯛꯁ, ꯁꯣꯛꯁ ꯃꯌꯥꯝ, ꯃꯨꯖꯥ ꯃꯌꯥꯝ ꯂꯧꯅꯤꯡꯕ ꯑꯣꯏꯔꯁꯨ ꯁꯤꯒ ꯂꯩ, ꯒ꯭ꯂꯣꯞꯁꯨ ꯀꯩꯀꯥ ꯃꯌꯥꯝ ꯌꯥꯎꯕꯅꯤ꯫ ꯁꯤꯁꯤꯅ ꯑꯩꯈꯣꯏ ꯁꯤꯜꯆꯔꯒꯤ ꯄꯣꯠꯆꯩ ꯍꯥꯏꯇꯥꯔꯦ꯫ ꯁꯤ ꯈꯛꯇ ꯉꯥꯏꯔꯦ, ꯈꯇꯪ ꯑꯍꯣꯡ ꯑꯇꯥꯏ ꯌꯦꯡ ꯌꯥꯔꯤꯁꯦ꯫ ꯁꯤ ꯑꯆꯥꯔ, ꯁꯤꯅ ꯑꯆꯥꯔꯒꯤ, ꯑꯗꯩꯗꯤ ꯁꯣꯝꯗꯩꯁꯤꯅ ꯐꯤꯒꯤꯁꯨ ꯂꯩꯔꯦ꯫ ꯑꯗꯩꯗꯤ ꯁꯤꯁꯦ ꯊꯥꯡ, ꯊꯥꯡ ꯃꯈꯜ ꯃꯈꯜꯒꯤ ꯂꯩꯔꯦ꯫ ꯑꯗꯣ ꯁꯤꯁꯤꯒ ꯆꯥꯀꯨꯁꯨ, ꯊꯥꯡꯁꯨ, ꯃꯑꯣꯡ ꯃꯑꯣꯡ ꯗꯤꯖꯥꯏꯟꯒꯤ꯫ ꯁꯤ ꯑꯗꯨꯝ ꯏꯪꯊꯝꯊꯥꯗ ꯂꯤꯠꯄ ꯌꯥꯕ ꯁ꯭ꯔꯛ ꯇꯥꯏꯞ ꯃꯑꯣꯡꯁꯨ ꯂꯩꯔꯦ꯫ ꯁꯤꯁꯦ ꯉꯁꯥꯏꯒꯤ ꯃꯤꯇꯩꯒꯤ ꯗꯨꯀꯥꯟꯗꯨꯅꯤ ꯑꯩꯅ ꯎꯠꯄꯗꯣ꯫ ꯁꯤꯒꯤꯁꯤꯅ ꯃ꯭ꯌꯨꯖꯤꯛꯀꯤ, ꯏꯁꯩꯒꯤ꯫ ꯁꯤꯅ ꯀꯩꯅꯣ, ꯀꯦꯕꯒꯤ, ꯃꯅꯥꯒꯤ, ꯂꯤꯛꯀꯤ, ꯁꯤꯅꯕꯒꯤ꯫ ꯁꯤꯅ ꯄꯥꯔꯐ꯭ꯌꯨꯝ, ꯗꯨꯕꯥꯏꯒꯤ ꯄꯥꯔꯐ꯭ꯌꯨꯝ꯫ ꯁꯤ ꯌꯦꯜꯂꯣ ꯀꯂꯔ ꯅꯞꯄꯤꯁꯤꯡꯁꯦ ꯃꯌꯥꯝ ꯀꯣ, ꯇꯦꯛ ꯉꯥꯛꯇꯅꯤ꯫ ꯁꯤꯁꯤꯒ ꯈ꯭ꯋꯥꯏꯗꯒꯤ ꯃꯌꯥꯝ ꯎꯔꯤꯁꯦ 50ꯅ ꯈ꯭ꯋꯥꯏꯗꯒꯤ ꯍꯣꯡꯉꯦ꯫ ꯑꯗꯣ 50 ꯔꯨꯄꯤꯁꯁꯤꯅ꯫ ꯑꯗꯒꯤ ꯑꯇꯩ ꯃꯊꯛ 200, 100 ꯄꯤꯕ ꯉꯥꯛꯇꯅꯤ꯫ ꯂꯤꯛꯀꯁꯨ ꯌꯣꯜꯂꯤ, ꯃꯅꯥꯒ ꯁꯦꯠꯀꯁꯨ ꯄꯨꯝꯅꯃꯛ꯫ ꯁꯝ ꯍꯥꯞꯅꯕꯁꯨ ꯌꯣꯜꯂꯦ꯫ ꯁꯤꯅ ꯑꯐꯒꯥꯅꯤꯁꯇꯥꯟꯒꯤ ꯐ꯭ꯔꯨꯠꯁ ꯍꯥꯏꯗꯣ꯫ ꯅꯨꯄꯥꯁꯦ ꯃꯁꯛ ꯐꯖꯕꯅꯤꯀꯣ ꯃꯌꯥꯝ, ꯉꯧꯔꯣꯛ ꯉꯧꯔꯗꯅ ꯃꯁꯛ ꯌꯥꯝ ꯐꯖꯩ꯫ ꯃꯣꯏꯒꯤ ꯗ꯭ꯔꯥꯏ ꯐ꯭ꯔꯨꯠꯁꯤꯗꯤ ꯌꯥꯝ ꯇꯥꯡꯉꯤꯗꯣ, ꯃꯤꯁꯤꯡꯁꯦ ꯂꯩꯅꯗꯦ ꯈꯪꯕ, ꯃꯃꯜꯁꯤꯗ ꯍꯪꯉ ꯍꯪꯉ ꯆꯠꯅꯈ꯭ꯔꯦ꯫ ꯀꯦꯖꯤꯗ, ꯀꯤꯂꯣꯗ ꯀꯌꯥꯅꯣ, 1000 ꯍꯦꯜꯂꯤ ꯍꯥꯏꯕꯗꯨꯒ ꯃꯤꯁꯤꯡꯁꯦ ꯄꯪꯅꯣꯛꯇ ꯅꯣꯛꯅ ꯅꯨꯄꯥꯁꯤꯡꯁꯦ ꯃꯃꯜꯗꯤ ꯍꯪꯉꯒ ꯂꯧꯗꯤ ꯂꯧꯗ꯭ꯔꯕ꯫ ꯀꯤꯟꯇꯨ ꯃꯥꯏꯁꯦ ꯗꯤꯖꯥꯏꯟ, ꯃਤꯂꯕ, ꯚꯦꯔꯥꯏꯇꯤꯁ ꯌꯥꯝꯃꯤ꯫ ꯃꯄꯥꯟꯒꯤꯅꯅꯦ, ꯑꯩꯈꯣꯏ ꯁꯤꯒ ꯎꯗꯕ ꯐꯪꯗꯕ ꯄꯣꯠ ꯉꯥꯛꯇꯅꯤ ꯃꯣꯏꯅ ꯄꯨꯊꯣꯔꯛꯏꯁꯤꯡꯁꯦ꯫ ꯁꯦ ꯑꯩꯅ ꯈꯪꯕꯁꯦ ꯑꯃꯨꯛ ꯌꯥꯎꯗꯕ꯫ Papa, I am hungry. No, only 2 gram protein. ꯁꯤꯁꯦ ꯃ꯭ꯌꯨꯖꯤꯛ ꯊꯥꯅ ꯁ꯭ꯇꯦꯖ ꯑꯃꯁꯨ ꯁꯦꯝꯅ ꯂꯩꯕꯅꯤ꯫ ꯃꯌꯥꯝꯅ ꯐꯣꯇꯣ ꯅꯝꯒꯦ ꯍꯥꯏꯕꯁꯨ ꯌꯥꯒꯅꯤ, ꯑꯉꯥꯡꯁꯤꯡ ꯖꯒꯣꯏ ꯁꯥꯒꯦ ꯍꯥꯏꯁꯨ ꯌꯥꯒꯅꯤ꯫ ꯃꯄꯥꯅ ꯑꯩꯈꯣꯏꯗ ꯁꯥꯎ ꯍꯥꯏꯅ ꯀꯥꯈꯠꯂꯦ, ꯁꯥꯕꯗꯤ ꯉꯝꯗ꯭ꯔꯦ꯫ ꯑꯗꯨ ꯁꯤꯗ ꯂꯣꯏꯁꯤꯟꯖꯔꯒꯦ ꯃꯌꯥꯝ ꯑꯩꯒꯤ ꯚꯤꯗꯤꯑꯣꯁꯦ꯫